ꯑꯍꯥꯟꯕꯗ MP doctor Bimol ꯑꯀꯣꯏꯖꯝꯕꯨ MP ꯑꯣꯏꯔꯦ ꯍꯥꯏꯅ ꯂꯥꯎꯊꯣꯛꯈꯤꯕ ꯏꯂꯦꯛꯁꯟ ꯔꯤꯖꯜ ꯑꯗꯨ ꯆꯠꯅꯍꯟꯕꯤꯒꯅꯨ ꯍꯥꯏꯅ ꯍꯥꯏꯔꯛꯂꯤ꯫ ꯂꯣꯏꯅꯅ ꯃꯍꯥꯛꯀꯤ ꯍꯦꯛ ꯃꯊꯪꯗ ꯁꯦꯀꯦꯟ ꯇꯥꯈꯤꯕ ꯊꯧꯅꯥꯎꯖꯝ ꯕꯁꯟꯇ ꯀꯨꯃꯥꯔꯕꯨ MP ꯑꯣꯏꯅ ꯂꯥꯎꯊꯣꯛꯄꯤꯌꯨ ꯍꯥꯏꯅ ꯍꯥꯏ ꯀꯣꯔꯠꯇ ꯋꯥꯀꯠꯂꯛꯂꯦ ꯍꯥꯏꯔꯤ꯫ ꯍꯥꯏꯔꯤꯕꯁꯤ BJPꯒꯤ ꯕꯁꯟꯇ ꯀꯨꯃꯥꯔꯒꯤ ꯏꯂꯦꯛꯁꯟ ꯑꯦꯖꯦꯟꯠꯅ ꯏꯂꯦꯛꯁꯟ ꯄꯤꯇꯤꯁꯟ ꯐꯥꯏꯜ ꯇꯧꯔꯛꯂꯦ ꯍꯥꯏꯔꯤ꯫ MP Bimol ꯑꯀꯣꯏꯖꯝꯒꯤ ꯅꯣꯃꯤꯅꯦꯁꯟꯒꯤ ꯄꯦꯄꯔꯒ ꯂꯣꯏꯅꯅ ꯐꯣꯔꯝ 26 ꯑꯦꯐꯤꯗꯦꯚꯤꯠꯇ ꯅꯝꯕꯔ 1 ꯏꯟꯅꯔ ꯃꯅꯤꯄꯨꯔ ꯂꯣꯛ ꯁꯚꯥ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯍꯥꯏꯒꯗꯕꯗ 2F Keishamthong assembly constituency ꯍꯥꯏꯔꯝꯂꯦ ꯍꯥꯏꯅ ꯆꯥꯔꯖ ꯇꯧꯔꯛꯂꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤꯁꯨ ꯃꯌꯥꯝ ꯃꯐꯝꯗ ꯃꯈꯥ ꯇꯥꯅ ꯊꯝꯖꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯀꯣꯀꯣꯃꯤ ꯋꯨꯃꯦꯟꯁ ꯋꯤꯡꯒꯤ ꯃꯥꯏꯀꯩꯗꯒꯤ ꯅꯦꯁꯅꯦꯜ ꯋꯨꯃꯦꯟ ꯀꯃꯤꯁꯟꯗ ꯆꯦꯔꯣꯜ ꯄꯤꯗꯨꯅ ꯇꯛꯁꯤꯟꯈ꯭ꯔꯦ꯫ ꯃꯅꯤꯄꯨꯔꯒꯤ ꯏꯔꯥꯡ ꯑꯁꯤꯅ ꯃꯔꯝ ꯑꯣꯏꯗꯨꯅ ꯑꯋꯥꯕ ꯀꯌꯥ ꯃꯥꯌꯣꯛꯅꯔꯤꯕ ꯁ꯭ꯇꯦꯠ ꯑꯁꯤꯒꯤ ꯅꯨꯄꯤꯁꯤꯡꯒꯤ ꯔꯤꯂꯤꯐ ꯑꯃꯗꯤ ꯋꯦꯜꯐꯤꯌꯔꯒꯤ ꯊꯕꯛꯁꯤꯡ ꯂꯧꯈꯠꯅꯕ ꯏꯟꯗꯤꯌꯥ ꯒꯚꯔꯟꯃꯦꯟꯠꯗ ꯔꯤꯀꯃꯦꯟ ꯇꯧꯕꯤꯅꯕ ꯀꯣꯀꯣꯃꯤ ꯋꯨꯃꯦꯟꯁ ꯋꯤꯡꯅ ꯅꯦꯁꯅꯦꯜ ꯀꯃꯤꯁꯟ ꯐꯣꯔ ꯋꯨꯃꯦꯟꯁ ꯏꯟꯗꯤꯌꯥꯒꯤ ꯆꯦꯌꯔꯄꯔꯁꯟꯗ ꯆꯦꯔꯣꯜ ꯄꯤꯁꯤꯟꯗꯨꯅ ꯇꯛꯁꯤꯟꯈ꯭ꯔꯦ꯫ ꯀꯣꯀꯣꯃꯤ ꯋꯨꯃꯦꯟꯁ ꯋꯤꯡꯒꯤ ꯀꯟꯚꯦꯅꯔ ꯌꯨꯝꯅꯥꯝ ꯂꯥꯏꯔꯤꯛꯂꯩꯃꯅ ꯈꯨꯌꯦꯛ ꯄꯤꯗꯨꯅ ꯅꯦꯁꯅꯦꯜ ꯋꯨꯃꯦꯟ ꯀꯃꯤꯁꯟꯗ ꯄꯤꯁꯤꯟꯈꯤꯕ ꯆꯦꯔꯣꯜ ꯑꯃꯗ ꯆꯦꯌꯔꯄꯔꯁꯟꯒꯤ ꯄꯨꯛꯅꯤꯡ ꯆꯤꯡꯁꯤꯜꯂꯗꯨꯅ ꯃꯅꯤꯄꯨꯔꯗ ꯊꯣꯛꯂꯤꯕ ꯂꯥꯟ ꯑꯁꯤꯒꯤ ꯚꯤꯛꯇꯤꯝ ꯑꯣꯏꯔꯕ ꯅꯨꯄꯤꯁꯤꯡꯒꯤ ꯆꯞ ꯆꯥꯕ ꯗꯥꯇꯥꯁꯤꯡ ꯂꯧꯈꯠꯅꯕ ꯀꯃꯤꯁꯟ ꯑꯁꯤꯒꯤ ꯗꯦꯗꯤꯀꯦꯇꯦꯗ ꯃꯣꯅꯤꯇꯔꯤꯡ ꯁꯦꯜ ꯑꯃ ꯊꯝꯕꯒ ꯂꯣꯏꯅꯅ ꯅꯨꯄꯤ ꯚꯤꯛꯇꯤꯝꯁꯤꯡꯒꯤ ꯔꯤꯂꯤꯐꯀꯤ ꯊꯕꯛ ꯈꯨꯗꯛꯇ ꯂꯧꯈꯠꯅꯕ ꯀꯃꯤꯁꯟꯒꯤ ꯃꯥꯏꯀꯩꯗꯒꯤ ꯏꯟꯗꯤꯌꯥ ꯂꯩꯉꯥꯛꯇ ꯇꯛꯁꯤꯟꯈꯤ ꯍꯥꯏꯔꯤ꯫ ꯃꯁꯤꯗ ꯀꯣꯀꯣꯃꯤ ꯋꯨꯃꯦꯟꯁ ꯋꯤꯡꯒꯤ ꯃꯥꯏꯀꯩꯗꯒꯤ ꯃꯈꯥ ꯇꯥꯔꯗꯨꯅ National Disaster Relief Force, National Disaster Management Authority ꯅꯠꯇ꯭ꯔꯒꯅ ꯑꯇꯩ ꯒꯚꯔꯟꯃꯦꯟꯠꯀꯤ ꯕꯣꯗꯤꯁꯤꯡꯒ ꯂꯣꯏꯅꯅ ꯃꯁꯛ ꯅꯥꯏꯕ ꯅꯦꯁꯅꯦꯜ ꯀꯝꯄꯅꯤꯁꯤꯡꯒꯤ ꯁꯦꯟꯊꯪ ꯃꯈꯥꯗ ꯁ꯭ꯄꯦꯁꯦꯜ ꯏꯀꯣꯅꯣꯃꯤꯛ ꯁꯦꯟꯇꯔ ꯑꯃ ꯍꯥꯡꯕꯤꯗꯨꯅ ꯃꯁꯤꯗ ꯚꯤꯛꯇꯤꯝ ꯑꯣꯏꯕ ꯅꯨꯄꯤꯁꯤꯡ ꯊꯕꯛ ꯇꯧꯍꯟꯗꯨꯅ ꯃꯁꯥꯒꯤ ꯁꯦꯟꯊꯣꯛ ꯂꯝꯕꯤ ꯂꯩꯍꯟꯅꯅꯕ ꯊꯧꯔꯥꯡ ꯂꯧꯈꯠꯅꯕꯁꯨ ꯏꯟꯗꯤꯌꯥ ꯒꯚꯔꯟꯃꯦꯟꯠꯗ ꯔꯤꯀꯃꯦꯟ ꯇꯧꯕꯤꯅꯕ ꯇꯛꯁꯤꯟꯈꯤ꯫ ꯚꯤꯛꯇꯤꯝ ꯅꯨꯄꯤ ꯃꯆꯥꯁꯤꯡꯒꯤ ꯑꯣꯏꯕ ꯑꯈꯟꯅꯕ ꯍꯣꯁꯇꯦꯜꯁꯤꯡ ꯍꯥꯡꯗꯣꯛꯄꯤꯅꯕ ꯁꯦꯟꯇꯔ ꯑꯃꯗꯤ ꯁ꯭ꯇꯦꯠ ꯂꯩꯉꯥꯛꯅ ꯊꯕꯛ ꯄꯥꯏꯈꯠꯇꯨꯅ ꯍꯥꯏꯔꯤꯕ ꯗꯦꯗꯤꯀꯦꯇꯦꯗ ꯍꯣꯁꯇꯦꯜ ꯑꯁꯤꯗ ꯚꯤꯛꯇꯤꯝ ꯒꯔꯜꯁꯤꯡ ꯂꯩꯍꯟꯗꯨꯅ ꯃꯍꯩ ꯃꯁꯤꯡ ꯏꯪꯅ ꯇꯝꯕ ꯐꯪꯍꯟꯕꯤꯅꯕꯁꯨ ꯔꯤꯀꯃꯦꯟ ꯇꯧꯕꯤꯅꯕ ꯇꯛꯁꯤꯟꯈꯤ꯫ ꯑꯃꯗꯤ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯏꯗꯨꯀꯦꯁꯅꯦꯜ ꯇ꯭ꯔꯁꯁꯤꯡꯅ ꯁ꯭ꯄꯣꯟꯁꯔ ꯇꯧꯕꯤꯗꯨꯅ ꯅꯨꯄꯤ ꯚꯤꯛꯇꯤꯝꯁꯤꯡꯕꯨ ꯏꯗꯨꯀꯦꯁꯅꯦꯜ ꯏꯟꯁꯇꯤꯇ꯭ꯌꯨꯁꯟꯁꯤꯡꯗ ꯇꯝꯕ ꯐꯪꯍꯟꯕꯤꯅꯕ, ꯂꯣꯏꯅꯅ ꯃꯅꯤꯄꯨꯔꯒꯤ ꯏꯔꯥꯡ ꯑꯁꯤꯅ ꯑꯋꯥꯕ ꯃꯥꯌꯣꯛꯅꯔꯤꯕ ꯅꯨꯄꯤꯁꯤꯡꯒꯤ ꯑꯈꯟꯅꯕ ꯊꯧꯔꯥꯡꯁꯤꯡ ꯄꯥꯏꯈꯠꯄꯤꯅꯕ ꯁꯦꯟꯇꯔ ꯂꯩꯉꯥꯛꯇ ꯔꯤꯀꯃꯦꯟ ꯇꯧꯕꯤꯅꯕꯁꯨ ꯅꯦꯁꯅꯦꯜ ꯋꯨꯃꯦꯟꯁ ꯀꯃꯤꯁꯟꯒꯤ ꯆꯦꯌꯔꯄꯔꯁꯟꯒꯤ ꯄꯨꯛꯅꯤꯡ ꯆꯤꯡꯁꯤꯟꯈꯤ꯫ ꯃꯃꯥꯡ ꯆꯍꯤ ꯏꯪ 2023ꯒꯤ ꯃꯦ 3ꯗꯒꯤ ꯃꯅꯤꯄꯨꯔꯗ ꯊꯣꯛꯂꯛꯂꯤꯕ ꯏꯔꯥꯡ ꯑꯁꯤꯗ ꯃꯌꯨꯝ ꯃꯀꯩ ꯂꯩꯇꯕ ꯃꯤꯑꯣꯏ 60,000 ꯍꯦꯟꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯃꯁꯤꯒꯤ ꯃꯅꯨꯡꯗ ꯇꯪꯈꯥꯏ ꯑꯃꯔꯣꯝꯗꯤ ꯅꯨꯄꯤ ꯑꯃꯁꯨꯡ ꯑꯉꯥꯡꯁꯤꯡꯅꯤ꯫ ꯃꯈꯣꯏ ꯃꯌꯨꯝ ꯇꯨꯝꯅ ꯃꯩ ꯊꯥꯕꯤꯈꯤꯕꯗꯒꯤ ꯂꯩꯐꯝ ꯂꯩꯇꯅ ꯔꯤꯂꯤꯐ ꯀꯦꯝꯞꯇ ꯂꯩꯔꯤꯕꯅꯤ꯫ ꯔꯤꯂꯤꯐ ꯀꯦꯝꯞꯁꯤꯡꯗ ꯂꯩꯔꯤꯕ ꯅꯨꯄꯤꯁꯤꯡ ꯑꯃꯗꯤ ꯅꯨꯄꯤ ꯃꯆꯥꯁꯤꯡꯒꯤ ꯑꯣꯏꯕ ꯇꯣꯈꯥꯏꯕ ꯄ꯭ꯔꯥꯏꯚꯦꯁꯤ ꯑꯣꯏꯕ ꯃꯐꯝ ꯂꯩꯇꯕꯅ ꯈ꯭ꯋꯥꯏꯗꯒꯤ ꯈꯨꯗꯣꯡꯆꯥꯗꯕ ꯅꯨꯄꯤ ꯑꯃꯗꯤ ꯅꯨꯄꯤ ꯃꯆꯥꯁꯤꯡꯅ ꯃꯥꯌꯣꯛꯅꯔꯤ ꯍꯥꯏꯅꯁꯨ ꯀꯃꯤꯁꯟꯒꯤ ꯄꯨꯛꯅꯤꯡ ꯆꯤꯡꯁꯤꯟꯈꯤ꯫ ꯑꯇꯣꯞꯄ ꯄꯥꯎ ꯑꯃꯗꯅ, ꯑꯁꯥꯝ ꯔꯥꯏꯐꯜꯁꯅ ꯐꯨꯔꯨꯞ ꯑꯃꯗ ꯇꯣꯡꯁꯤꯟꯕ ꯂꯩꯇꯦ, ꯄꯤ.ꯁꯤ. ꯅꯥꯌꯔ꯫ ꯑꯁꯥꯝ ꯔꯥꯏꯐꯜꯁꯄꯨ ꯂꯥꯟꯅ ꯎꯍꯟꯕ ꯌꯥꯕ ꯚꯤꯗꯤꯑꯣ ꯃꯌꯥꯝ ꯑꯃ ꯊꯥꯗꯣꯔꯛꯂꯤꯕ ꯑꯗꯨ ꯃꯅꯤꯄꯨꯔ ꯅꯠꯇ꯭ꯔꯒꯅ ꯑꯋꯥꯡ ꯅꯣꯡꯄꯣꯛ ꯁ꯭ꯇꯦꯠꯀꯤ ꯅꯠꯇꯦ, ꯁꯦꯝꯗꯣꯛ ꯁꯥꯗꯣꯛꯂꯕ ꯚꯤꯗꯤꯑꯣꯅꯤ, ꯑꯗꯨꯒ ꯈꯔꯅ ꯃ꯭ꯌꯥꯟꯃꯥꯔ ꯑꯃꯁꯨꯡ ꯔꯣꯍꯤꯡꯒ꯭ꯌꯥ ꯔꯤꯖꯟꯗꯒꯤ ꯊꯥꯗꯣꯔꯛꯄꯅꯤ ꯍꯥꯏꯅ ꯑꯁꯥꯝ ꯔꯥꯏꯐꯜꯁꯀꯤ ꯗꯥꯏꯔꯦꯛꯇꯔ ꯖꯦꯅꯔꯦꯜ ꯂꯦꯐꯇꯦꯅꯦꯟꯠ ꯖꯦꯅꯔꯦꯜ ꯄꯤ.ꯁꯤ. ꯅꯥꯌꯔꯅ ꯐꯣꯡꯗꯣꯛꯈ꯭ꯔꯦ꯫ ꯏꯟꯗꯤꯌꯥ ꯇꯨꯗꯦꯗ ꯄꯤ.ꯁꯤ. ꯅꯥꯌꯔꯅ ꯐꯣꯡꯗꯣꯛꯈꯤꯕꯗ, ꯊꯥꯗꯣꯔꯛꯂꯤꯕ ꯚꯤꯗꯤꯑꯣꯁꯤꯡ ꯑꯗꯨ ꯁꯦꯝꯗꯣꯛ ꯁꯥꯗꯣꯛꯇꯨꯅ ꯃꯅꯤꯄꯨꯔꯗ ꯊꯣꯛꯄ ꯊꯧꯗꯣꯛ ꯑꯣꯏꯅ ꯎꯍꯟꯕꯅꯤ꯫ ꯚꯤꯗꯤꯑꯣ ꯈꯔꯅ ꯃ꯭ꯌꯥꯟꯃꯥꯔ ꯑꯃꯁꯨꯡ ꯔꯣꯍꯤꯡꯒ꯭ꯌꯥ ꯔꯤꯖꯟꯗꯒꯤ ꯊꯥꯗꯣꯔꯛꯄꯅꯤ, ꯑꯗꯨꯒ ꯑꯇꯩ ꯚꯤꯗꯤꯑꯣꯅ ꯁꯦꯝ ꯁꯥꯗꯣꯛꯂꯕ ꯚꯤꯗꯤꯑꯣ ꯀ꯭ꯂꯤꯞꯄꯤꯡ ꯉꯥꯛꯇꯅꯤ꯫ ꯃꯃꯥꯡ ꯆꯍꯤ ꯏꯪ 2023ꯒꯤ ꯃꯦ 3ꯗꯒꯤ ꯃꯅꯤꯄꯨꯔꯗ ꯀꯥꯡꯂꯨꯞꯀꯤ ꯏꯔꯥꯡ ꯊꯣꯛꯂꯛꯄꯗꯒꯤ ꯑꯁꯥꯝ ꯔꯥꯏꯐꯜꯁꯅ ꯅ꯭ꯌꯨꯇ꯭ꯔꯦꯜ ꯑꯣꯏꯅ ꯐꯨꯔꯨꯞ ꯑꯃꯠꯇ ꯃꯤꯆꯪ ꯆꯪꯕ ꯇꯧꯗꯨꯅ ꯃꯅꯤꯄꯨꯔꯗ ꯁꯥꯟꯇꯤ ꯍꯟꯖꯤꯜꯂꯛꯅꯕ ꯍꯣꯠꯅꯗꯨꯅ ꯂꯥꯛꯂꯤ꯫ ꯃꯍꯥꯛꯅ ꯃꯈꯥ ꯇꯥꯔꯗꯨꯅ, ꯑꯁꯥꯝ ꯔꯥꯏꯐꯜꯁꯄꯨ ꯂꯥꯟꯅ ꯎꯍꯟꯅꯅꯕ ꯊꯥꯗꯣꯔꯛꯄ ꯚꯤꯗꯤꯑꯣꯁꯤꯡ ꯑꯗꯨ ꯊꯥꯖꯕꯤꯒꯅꯨ꯫ ꯑꯩꯉꯣꯟꯗꯁꯨ ꯚꯤꯗꯤꯑꯣ ꯀ꯭ꯂꯤꯞꯄꯤꯡ 30-40ꯔꯣꯝ ꯂꯩ꯫ ꯍꯥꯏꯔꯤꯕ ꯚꯤꯗꯤꯑꯣ ꯀ꯭ꯂꯤꯞꯄꯤꯡ ꯑꯗꯨ ꯑꯋꯥꯡ ꯅꯣꯡꯄꯣꯛ ꯁ꯭ꯇꯦꯠꯁꯤꯡꯒ ꯃꯔꯤ ꯂꯩꯅꯗꯦ, ꯑꯌꯥꯝꯕꯅ ꯃ꯭ꯌꯥꯟꯃꯥꯔ ꯑꯃꯗꯤ ꯑꯇꯩ ꯃꯐꯝꯁꯤꯡꯗꯒꯤꯅꯤ꯫ ꯑꯗꯨꯕꯨ ꯃꯤꯑꯣꯏ ꯈꯔꯅ ꯑꯔꯣꯟꯕ ꯑꯦꯖꯦꯟꯗꯥꯒꯤ ꯃꯈꯥꯗ ꯁꯦꯟꯇ꯭ꯔꯦꯜ ꯐꯣꯔꯁꯁꯤꯡ ꯃꯤꯌꯥꯝꯒꯤ ꯃꯥꯌꯣꯛꯇ ꯊꯕꯛ ꯇꯧꯕ ꯑꯣꯏꯅ ꯎꯍꯟꯅꯅꯕ ꯍꯣꯠꯅꯕꯅꯤ꯫ ꯍꯣꯏ, ꯃꯅꯤꯄꯨꯔꯒꯤ ꯑꯣꯏꯕ ꯚꯤꯗꯤꯑꯣ ꯈꯔꯗꯤ ꯌꯥꯎꯏ, ꯑꯗꯨꯕꯨ ꯌꯥꯝꯅ ꯄꯤꯛꯄ ꯏꯟꯁꯤꯗꯦꯟꯁ ꯈꯔꯒꯤꯅꯤ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯔꯗꯨꯅ, ꯑꯁꯤꯒꯨꯝꯕ ꯑꯔꯥꯟꯕ ꯚꯤꯗꯤꯑꯣ ꯀ꯭ꯂꯤꯞꯄꯤꯡ ꯈꯔ ꯆꯥꯏꯊꯣꯛꯂꯒ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯗ ꯑꯁꯥꯝ ꯔꯥꯏꯐꯜꯁꯅ ꯐꯨꯔꯨꯞ ꯑꯃꯗ ꯇꯣꯡꯁꯤꯟꯕ ꯑꯣꯏꯅ ꯎꯍꯟꯅꯅꯕ ꯍꯣꯠꯅꯕꯅꯤ꯫ ꯑꯁꯥꯝ ꯔꯥꯏꯐꯜꯁꯅ ꯐꯨꯔꯨꯞ ꯑꯃꯗ ꯇꯣꯡꯁꯤꯟꯕ ꯂꯩꯇꯦ, ꯄꯨꯝꯅꯃꯛ ꯇꯣꯉꯥꯟꯅꯤ꯫ ꯃꯁꯤꯗ ꯊꯥꯖꯕꯤꯒꯅꯨ ꯍꯥꯏꯈꯤ꯫ ꯕꯣꯔꯗꯔ ꯁꯦꯀꯨꯔꯤꯇꯤꯒ ꯃꯔꯤ ꯂꯩꯅꯅ ꯂꯦꯐꯇꯦꯅꯦꯟꯠ ꯖꯦꯅꯔꯦꯜ ꯄꯤ.ꯁꯤ. ꯅꯥꯌꯔꯅ ꯍꯥꯏ, ꯌꯨꯝꯊꯪꯅꯕ ꯂꯩꯕꯥꯛ ꯑꯃ ꯑꯣꯏꯔꯤꯕ ꯃ꯭ꯌꯥꯟꯃꯥꯔꯗ ꯇꯪꯗꯨ ꯂꯩꯇꯥꯕ ꯐꯤꯕꯝ ꯑꯃ ꯂꯩꯔꯤꯕ ꯑꯁꯤꯒꯤ ꯏꯝꯄꯦꯛ ꯑꯋꯥꯡ ꯅꯣꯡꯄꯣꯛ ꯁ꯭ꯇꯦꯠꯁꯤꯡꯗ ꯐꯪꯂꯤ꯫ ꯑꯗꯨꯕꯨ ꯍꯧꯖꯤꯛꯇꯤ ꯕꯣꯔꯗꯔꯗ ꯂꯥꯜꯍꯧꯕꯁꯤꯡꯒꯤ ꯏꯔꯥꯡ ꯑꯃꯗꯤ ꯗ꯭ꯔꯒ ꯂꯂꯣꯟꯕꯒꯤ ꯐꯤꯕꯝꯁꯨ ꯍꯥꯟꯅꯗꯒꯤ ꯌꯥꯝꯅ ꯍꯟꯊꯈ꯭ꯔꯦ꯫ ꯃꯍꯥꯛꯅ ꯑꯋꯥꯡ ꯅꯣꯡꯄꯣꯛ ꯁ꯭ꯇꯦꯠꯁꯤꯡꯒꯤ ꯁꯦꯀ꯭ꯌꯨꯔꯤꯇꯤꯒꯤ ꯐꯤꯕꯝ ꯈꯪꯒꯦ ꯍꯥꯏꯔꯕꯗꯤ ꯌꯨꯝꯊꯪꯅꯔꯤꯕ ꯂꯩꯕꯥꯛ, ꯃꯔꯨꯑꯣꯏꯅ ꯃ꯭ꯌꯥꯟꯃꯥꯔꯒꯤ ꯐꯤꯕꯝꯁꯨ ꯈꯪꯕ ꯃꯊꯧ ꯇꯥꯏ ꯍꯥꯏꯅꯁꯨ ꯐꯣꯡꯗꯣꯛꯈꯤ꯫ ꯑꯋꯥꯡ ꯅꯣꯡꯄꯣꯛ ꯁ꯭ꯇꯦꯠꯁꯤꯡ ꯑꯁꯤ ꯌꯨꯝꯊꯪꯅꯕ ꯂꯩꯕꯥꯛꯁꯤꯡ ꯆꯥꯎꯅ ꯚꯨꯇꯥꯟ, ꯃ꯭ꯌꯥꯟꯃꯥꯔ, ꯕꯪꯒ꯭ꯂꯥꯗꯦꯁ ꯑꯃꯗꯤ ꯅꯦꯄꯥꯜꯒ ꯉꯝꯈꯩ ꯄꯨꯜꯂꯤꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯨꯀꯤ MLA 10ꯒꯤ ꯃꯊꯛꯇ ꯑꯦꯁꯦꯝꯕ꯭ꯂꯤꯅ ꯆꯞ ꯆꯥꯕ ꯑꯦꯛꯁꯟ ꯂꯧꯗꯨꯅ ꯗꯤꯁꯀ꯭ꯋꯥꯂꯤꯐꯥꯏ ꯇꯧꯒꯗꯕꯅꯤ꯫ ꯊꯣꯏꯔꯦꯟ꯫ ꯂꯩꯉꯥꯛꯀꯤ MLA minister ꯑꯣꯏꯅ ꯑꯣꯏꯅ ꯏꯟꯗꯤꯌꯟ ꯀꯟꯁꯇꯤꯇ꯭ꯌꯨꯁꯟꯒꯤ ꯋꯥꯡꯃꯗ ꯇꯣꯈꯥꯏꯕ ꯇꯦꯔꯤꯇꯣꯔꯤ ꯇꯥꯜꯂꯤꯕ ꯀꯨꯀꯤ ꯃꯤꯅꯤꯁꯇꯔ ꯑꯅꯤ ꯑꯃꯗꯤ ꯀꯨꯀꯤ MLA ꯅꯤꯄꯥꯟꯒꯤ ꯃꯊꯛꯇ ꯊꯥ ꯑꯁꯤꯒꯤ ꯆꯩꯆꯠ 31ꯗꯒꯤ ꯐꯝꯕ ꯍꯧꯒꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯆꯞ ꯆꯥꯕ ꯑꯦꯛꯁꯟ ꯂꯧꯒꯗꯕꯅꯤ ꯑꯃꯗꯤ ꯃꯈꯣꯏ 10 ꯗꯤꯁꯀ꯭ꯋꯥꯂꯤꯐꯥꯏ ꯇꯧꯒꯗꯕꯅꯤ ꯍꯥꯏꯅ CPI Manipur state council ꯑꯃꯗꯤ All India Trade Union Congress Manipur State Councilꯒꯤ ꯃꯥꯏꯀꯩꯗꯒꯤ ꯇꯛꯁꯤꯜꯂꯛꯂꯤ꯫ ꯏꯝꯐꯥꯜ ꯔꯨꯄꯃꯍꯜ ꯇꯦꯡꯛꯇ ꯂꯩꯕ ꯏꯔꯥꯕꯣꯠ ꯚꯋꯟꯗ ꯄꯥꯡꯊꯣꯛꯄ ꯄꯥꯎꯒꯤ ꯃꯤꯐꯝ ꯑꯃꯗ CPI Manipur state ꯀꯥꯎꯟꯁꯤꯜꯒꯤ ꯁꯦꯀ꯭ꯔꯦꯇꯔꯤ L ꯊꯣꯏꯔꯦꯟ ꯍꯥꯏ, ꯃꯃꯥꯡ ꯆꯍꯤꯒꯤ ꯃꯦ 3ꯗꯒꯤ ꯊꯣꯛꯂꯛꯈꯤꯕ ꯏꯔꯥꯡ ꯑꯁꯤꯒꯤ ꯃꯔꯨꯝꯗ ꯃꯅꯤꯄꯨꯔ ꯃꯆꯦꯠ ꯇꯥꯅ ꯊꯨꯒꯥꯏꯅꯕ ꯍꯣꯠꯅꯔꯤꯕ ꯁ꯭ꯇꯦꯠ ꯂꯩꯉꯥꯛꯇ ꯍꯧꯖꯤꯛ ꯍꯧꯖꯤꯛ ꯃꯤꯅꯤꯁꯇꯔ ꯑꯣꯏꯔꯤꯕ ꯑꯅꯤ ꯌꯥꯎꯅ MLA 10ꯒꯤ ꯃꯊꯛꯇ ꯂꯣꯒꯤ ꯃꯇꯨꯡ ꯏꯟꯅ ꯍꯧꯖꯤꯛ ꯐꯥꯎꯕ ꯑꯦꯛꯁꯟ ꯑꯃꯠꯇ ꯂꯧꯕ ꯉꯝꯗꯅ ꯂꯩꯔꯤ꯫ ꯃꯁꯤꯒꯤ ꯃꯊꯛꯇ BJPꯒꯤ ꯀꯨꯀꯤ MLAꯁꯤꯡ ꯑꯁꯤꯒꯤ ꯃꯊꯛꯇ ꯄꯥꯔꯇꯤꯅ ꯀꯔꯤꯒꯤ ꯑꯦꯛꯁꯟ ꯂꯧꯕ ꯉꯝꯗ꯭ꯔꯤꯕꯅꯣ? MLA minister ꯑꯃꯅ ꯐꯪꯕ ꯆꯥꯛꯊꯨꯡ ꯑꯃꯁꯨꯡ ꯃꯍꯥꯛ ꯈꯨꯗꯤꯡꯃꯛ ꯆꯞ ꯆꯥꯅ ꯐꯪꯍꯜꯂꯤꯕ ꯑꯁꯤ ꯁꯦꯟꯇꯔ ꯑꯃꯁꯨꯡ ꯁ꯭ꯇꯦꯠ ꯂꯩꯉꯥꯛꯀꯤ ꯀꯔꯝꯕ ꯑꯔꯣꯟꯕ ꯑꯦꯖꯦꯟꯗꯥ ꯂꯩꯕꯅꯣ ꯍꯥꯏꯅꯁꯨ ꯊꯣꯏꯔꯦꯟ ꯍꯪꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ All India Trade Union Congress Manipur State Councilꯒꯤ secretary L ꯁꯨꯇꯤꯟ ꯀꯨꯃꯥꯔꯅ ꯍꯥꯏ, ꯁ꯭ꯇꯦꯠ ꯑꯁꯤꯗ ꯁ꯭ꯄꯦꯁꯦꯜ ꯁ꯭ꯇꯦꯇꯁ ꯄꯤꯅꯕ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯗꯅꯕ, ꯃꯅꯤꯄꯨꯔꯕꯨ ꯃꯆꯦꯠ ꯇꯥꯅ ꯊꯨꯒꯥꯏꯅꯕ ꯍꯣꯠꯅꯔꯤꯕ ꯃꯅꯤꯄꯨꯔ ꯂꯩꯉꯥꯛꯇ ꯌꯥꯎꯔꯤꯕ ꯀꯨꯀꯤ MLA 10ꯒꯤ ꯃꯊꯛꯇ ꯂꯧꯐꯝ ꯊꯣꯛꯄ ꯆꯞ ꯆꯥꯕ ꯑꯦꯛꯁꯟ ꯂꯧꯗꯨꯅ ꯗꯤꯁꯀ꯭ꯋꯥꯂꯤꯐꯥꯏ ꯇꯧꯅꯕ, ꯍꯥꯏꯋꯦ ꯑꯅꯤꯗ ꯍꯥꯏꯋꯦ ꯄ꯭ꯔꯣꯇꯦꯛꯁꯟ ꯐꯣꯔꯁ ꯂꯤꯡꯅꯕꯒꯤꯗꯃꯛ ꯆꯞ ꯆꯥꯕ ꯋꯥꯔꯦꯞ ꯊꯥ ꯑꯁꯤꯒꯤ 31ꯗꯒꯤ ꯍꯧꯒꯗꯧꯔꯤꯕ ꯑꯦꯁꯦꯝꯕ꯭ꯂꯤ ꯃꯤꯐꯝꯗ ꯂꯧꯒꯗꯕꯅꯤ ꯍꯥꯏꯅ ꯇꯛꯁꯤꯟꯈꯤ꯫ ꯑꯇꯣꯞꯄ ꯄꯥꯎ ꯑꯃꯅ, ꯃꯐꯝ ꯑꯅꯤꯗ ꯕꯣꯝ ꯂꯪꯁꯤꯜꯂꯝꯂꯦ꯫ ꯔꯨꯔꯦꯜ ꯏꯟꯖꯤꯅꯤꯌꯥꯔꯤꯡ ꯗꯤꯄꯥꯔꯠꯃꯦꯟꯗ EE ꯑꯣꯏꯕ ꯍꯧꯕꯤꯖꯝ ꯕꯥꯂꯤꯗꯥꯁꯀꯤ ꯊꯥꯡꯒꯄꯥꯠ ꯍꯔꯤꯈꯥꯒꯣ ꯃꯄꯥꯜꯗ ꯂꯩꯕ ꯌꯨꯝꯗ ꯉꯁꯤ ꯑꯌꯨꯛ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯜꯂꯝꯂꯦ ꯍꯥꯏꯔꯤ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 4:30ꯔꯣꯝ ꯇꯥꯕ ꯃꯇꯝꯗ ꯊꯣꯛꯈꯤꯕꯅꯤ ꯍꯥꯏꯔꯤ꯫ ꯕꯣꯝ ꯂꯪꯁꯤꯜꯂꯝꯕꯒꯤ ꯄꯥꯎ ꯍꯦꯛ ꯐꯪꯕꯒ ꯏꯝꯐꯥꯜ ꯏꯁ ꯗꯤꯁꯇ꯭ꯔꯤꯛ ꯄꯨꯂꯤꯁꯀꯤ ꯀꯥꯡꯕꯨ ꯑꯃ ꯂꯥꯛꯇꯨꯅ ꯌꯦꯡꯁꯤꯟꯕꯒ ꯂꯣꯏꯅꯅ ꯉꯁꯤ ꯑꯌꯨꯛ ꯄꯨꯡ 6ꯔꯣꯝ ꯇꯥꯕꯗ ꯑꯁꯣꯏ ꯑꯉꯥꯝ ꯌꯥꯎꯗꯅ ꯂꯧꯈꯠꯂꯕ ꯃꯇꯨꯡ ꯑꯌꯨꯛ ꯄꯨꯡ 11ꯔꯣꯝ ꯇꯥꯕ ꯃꯇꯝꯗ ꯏꯝꯐꯥꯜ ꯏꯁꯀꯤ ꯅꯣꯡꯃꯥꯏꯖꯤꯡ ꯆꯤꯡꯈꯣꯡꯗ ꯑꯁꯣꯏ ꯑꯉꯥꯝ ꯌꯥꯎꯗꯅ ꯊꯨꯒꯥꯏꯈ꯭ꯔꯦ꯫ ꯊꯧꯑꯣꯡ ꯑꯁꯤ ꯁꯦꯜꯒꯤ ꯗꯤꯃꯥꯟꯒ ꯃꯔꯤ ꯂꯩꯅꯅ ꯆꯠꯊꯕ ꯑꯣꯏꯔꯝꯕ ꯌꯥꯏ ꯍꯥꯏꯅ ꯆꯤꯡꯅꯔꯤ꯫ ꯑꯗꯨꯝ ꯑꯣꯏꯅꯃꯛ, ꯍꯧꯖꯤꯛ ꯐꯥꯎꯕꯒꯤ ꯑꯣꯏꯅ ꯀꯔꯝꯕ ꯂꯨꯞꯅ ꯆꯠꯊꯕꯅꯣ ꯍꯥꯏꯕ ꯈꯪꯕ ꯉꯝꯗ꯭ꯔꯤ꯫ ꯑꯃꯔꯣꯝꯗ, Imphal Finance Cooperative Thrift and Credit Society Limitedꯀꯤ managing director ꯋꯥꯏꯔꯣꯛꯄꯝ ꯒꯣꯅꯦꯁꯣꯔꯒꯤ ꯁꯤꯡꯖꯃꯩ ꯆꯤꯉꯥꯃꯈꯥ ꯇꯣꯃꯥ ꯂꯩꯔꯛꯇ ꯂꯩꯕ ꯌꯨꯝꯒꯤ ꯊꯣꯡꯒꯥꯜꯗ ꯍꯦꯟ ꯒ꯭ꯔꯦꯅꯦꯗ ꯑꯃ ꯊꯝꯖꯤꯜꯂꯝꯂꯦ ꯍꯥꯏꯔꯤ꯫ ꯄꯥꯎ ꯑꯁꯤꯅ ꯍꯥꯏ, ꯉꯁꯤ ꯑꯌꯨꯛ ꯄꯨꯡ 11ꯒ ꯃꯤꯅꯤꯠ 20ꯂꯣꯝ ꯇꯥꯕꯗ ꯚꯦꯁꯄꯥ ꯁ꯭ꯀꯨꯇꯔ ꯇꯣꯡꯗꯨꯅ ꯂꯥꯛꯄꯅꯤ ꯍꯥꯏꯕ ꯁꯛꯈꯪꯗꯕ ꯃꯤꯑꯣꯏ ꯑꯃꯅ ꯑꯃꯨꯕ ꯃꯆꯨꯒꯤ ꯄꯣꯂꯤꯊꯤꯟ ꯕꯦꯒ ꯑꯃꯗ ꯕꯣꯝ ꯑꯗꯨ ꯍꯥꯞꯇꯨꯅ ꯒꯣꯅꯦꯁꯣꯔꯒꯤ ꯊꯣꯡꯒꯥꯜꯗ ꯌꯥꯟꯁꯤꯜꯂꯝꯕꯅꯤ ꯍꯥꯏꯔꯤ꯫ ꯄꯥꯎ ꯑꯗꯨ ꯍꯦꯛ ꯐꯪꯕꯒ ꯁꯤꯡꯖꯃꯩ ꯄꯨꯂꯤꯁꯀꯤ ꯀꯥꯡꯕꯨ ꯑꯃꯒ ꯂꯣꯏꯅꯅ ꯕꯣꯝ ꯁ꯭ꯀ꯭ꯋꯥꯗ ꯂꯥꯛꯇꯨꯅ ꯕꯣꯝ ꯑꯗꯨ ꯑꯁꯣꯏ ꯑꯉꯥꯝ ꯌꯥꯎꯗꯅ ꯂꯧꯊꯣꯛꯄꯒ ꯂꯣꯏꯅꯅ ꯀꯦꯁ ꯑꯃ ꯂꯧꯈꯠꯈ꯭ꯔꯦ ꯍꯥꯏꯔꯤ꯫ ꯏꯃꯨꯡ ꯃꯅꯨꯡꯗꯒꯤ ꯐꯪꯕ ꯄꯥꯎꯅ ꯍꯥꯏ, ꯕꯣꯝ ꯑꯗꯨ ꯉꯁꯤ ꯋꯥꯏꯔꯣꯛꯄꯝ ꯒꯣꯅꯦꯁꯣꯔꯒꯤ ꯃꯌꯥꯝꯕꯅ ꯊꯦꯡꯅꯔꯛꯄꯅꯤ꯫ ꯆꯍꯤ 7ꯂꯣꯝꯒꯤ ꯃꯃꯥꯡꯗ ꯁꯛꯈꯪꯗꯕꯁꯤꯡꯅ ꯕꯣꯝ ꯊꯝꯖꯤꯜꯂꯝꯕꯒꯤ ꯊꯧꯗꯣꯛ ꯂꯩꯈ꯭ꯔꯦ ꯍꯥꯏꯅ ꯐꯣꯡꯗꯣꯔꯛꯈꯤ ꯍꯥꯏꯅꯁꯨ ꯄꯥꯎ ꯑꯁꯤꯗ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯀꯪꯂꯥꯄꯥꯎꯒꯤ ꯏꯗꯤꯇꯣꯔꯤꯌꯦꯜ ꯃꯌꯥꯝꯅ ꯊꯝꯖꯔꯤ꯫ ꯀꯨꯀꯤ MLA 10 assembly ꯃꯤꯐꯝꯗ ꯁꯔꯨꯛ ꯌꯥꯒꯗꯧꯔꯤꯕ꯭ꯔꯥ? ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 12ꯁꯨꯕ ꯇꯔꯨꯛꯁꯨꯕ ꯁꯦꯁꯟ ꯖꯨꯂꯥꯏ 31ꯗꯒꯤ ꯑꯣꯒꯁ 12 ꯐꯥꯎꯕ ꯄꯥꯡꯊꯣꯛꯀꯗꯧꯔꯤꯕ ꯑꯁꯤꯗ ꯆꯤꯐ ꯃꯤꯅꯤꯁꯇꯔ N ꯕꯤꯔꯦꯟꯅ ꯀꯨꯀꯤ MLA 10 ꯃꯤꯐꯝ ꯑꯁꯤꯗ ꯌꯥꯎꯕꯤꯅꯕ ꯏꯟꯚꯥꯏꯠ ꯇꯧꯈ꯭ꯔꯦ꯫ ꯍꯥꯏꯔꯤꯕꯁꯤꯗ MLA 10ꯅ ꯁꯔꯨꯛ ꯌꯥꯒꯗ꯭ꯔꯥ ꯅꯠꯇ꯭ꯔꯒꯅ ꯌꯥꯔꯣꯏꯗ꯭ꯔꯥ ꯍꯥꯏꯕꯗꯨ ꯃꯤꯌꯥꯝꯅ ꯈꯪꯅꯤꯡꯅ ꯉꯥꯏꯅꯔꯤ꯫ ꯀꯨꯀꯤ MLA 10ꯅ ꯑꯦꯁꯦꯝꯕ꯭ꯂꯤ ꯁꯦꯁꯟꯗ ꯆꯤꯡꯅꯕ ꯑꯃꯠꯇ ꯂꯩꯇꯅ ꯁꯔꯨꯛ ꯌꯥꯗꯨꯅ ꯃꯈꯣꯏꯒꯤ ꯑꯅꯤꯡꯕ ꯑꯃꯁꯨꯡ ꯑꯄꯥꯝꯕꯁꯤꯡ ꯐꯣꯡꯗꯣꯛꯇꯨꯅ ꯍꯧꯖꯤꯛ ꯊꯣꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯕ ꯆꯪꯏ꯫ ꯃꯃꯥꯡꯗ ꯄꯥꯡꯊꯣꯛꯈꯤꯕ ꯑꯦꯁꯦꯝꯕ꯭ꯂꯤ ꯁꯦꯁꯟꯗ ꯀꯨꯀꯤ MLA 10 ꯁꯔꯨꯛ ꯌꯥꯈꯤꯗꯕꯅꯤ꯫ ꯑꯗꯨꯕꯨ ꯊꯥ ꯑꯁꯤꯒꯤ 11ꯗꯒꯤ ꯄꯥꯡꯊꯣꯛꯀꯗꯧꯔꯤꯕ ꯃꯤꯐꯝ ꯑꯁꯤꯗ ꯀꯔꯤꯒꯨꯝꯕ ꯀꯨꯀꯤ MLA 10 ꯁꯔꯨꯛ ꯌꯥꯔꯕꯗꯤ ꯊꯣꯛꯂꯤꯕ ꯋꯥꯊꯣꯛ ꯑꯁꯤꯒꯤ ꯋꯥꯔꯣꯏꯁꯤꯟ ꯁꯣꯏꯗꯅ ꯄꯨꯔꯛꯀꯅꯤ ꯊꯥꯖꯩ꯫ ꯑꯗꯨꯕꯨ ꯆꯤꯐ ꯃꯤꯅꯤꯁꯇꯔꯅ MLA 10ꯗ ꯏꯟꯚꯥꯏꯠ ꯇꯧꯗꯨꯅ ꯃꯤꯐꯝ ꯑꯁꯤꯗ ꯁꯔꯨꯛ ꯌꯥꯕꯤꯅꯕ ꯍꯥꯏꯖꯈꯤꯕ ꯑꯗꯨꯒꯤ ꯃꯥꯏ ꯉꯥꯡꯂꯛꯀꯗ꯭ꯔꯥ ꯅꯠꯇ꯭ꯔꯒꯅ ꯉꯥꯡꯂꯛꯂꯣꯏꯗ꯭ꯔꯥ ꯍꯥꯏꯕꯗꯨꯗꯤ MLA 10ꯒꯤ ꯋꯥꯈꯜ ꯑꯃꯗꯤ ꯐꯤꯔꯦꯞꯀꯤ ꯃꯈꯥ ꯄꯣꯟꯅ ꯂꯩꯔꯤ꯫ ꯀꯔꯤꯒꯨꯝꯕ ꯀꯨꯀꯤ MLA 10ꯅ ꯑꯦꯁꯦꯝꯕ꯭ꯂꯤ ꯃꯤꯈꯜꯗ ꯑꯃꯨꯛꯇꯁꯨ ꯁꯔꯨꯛ ꯌꯥꯗꯕ ꯊꯣꯛꯂꯕꯗꯤ ꯑꯦꯁꯦꯝꯕ꯭ꯂꯤꯒꯤ ꯏꯊꯤꯛꯁ ꯀꯃꯤꯇꯤꯒꯤ ꯃꯥꯏꯀꯩꯗꯒꯤ ꯀꯔꯤ ꯑꯦꯛꯁꯟ ꯂꯧꯈꯠꯀꯗꯧꯔꯤꯕꯒꯦ ꯍꯥꯏꯕꯗꯨꯁꯨ ꯃꯤꯌꯥꯝꯅ ꯈꯪꯅꯤꯡꯅ ꯉꯥꯏꯅꯔꯤ꯫ ꯄꯥꯡꯊꯣꯛꯀꯗꯧꯔꯤꯕ 12ꯁꯨꯕ ꯑꯦꯁꯦꯝꯕ꯭ꯂꯤ ꯃꯤꯐꯝ ꯑꯁꯤꯗ MLA 10ꯅ ꯁꯔꯨꯛ ꯌꯥꯗꯅꯕ ꯍꯤꯔꯝ ꯑꯃ ꯅꯠꯇ꯭ꯔꯒꯅ ꯑꯃꯗ ꯁꯨꯇꯤ ꯂꯧꯅꯕ ꯑꯏꯕ ꯆꯦꯔꯣꯜ ꯄꯤꯔꯛꯄ ꯃꯇꯝꯗ ꯁ꯭ꯄꯤꯀꯔꯅ ꯑꯦꯛꯁꯦꯞ ꯇꯧꯒꯗꯧꯔꯤꯕ꯭ꯔꯥ ꯍꯥꯏꯕꯁꯤꯅꯤ꯫ ꯂꯦꯖꯤꯁꯂꯦꯆꯔ ꯂꯣ ꯃꯦꯀꯔ ꯑꯣꯏꯔꯤꯕ MLAꯁꯤꯡꯒꯤ ꯃꯔꯛꯇꯒꯤ ꯑꯦꯁꯦꯝꯕ꯭ꯂꯤ ꯃꯤꯐꯝꯗ ꯁꯔꯨꯛ ꯌꯥꯗꯕ ꯇꯥꯔꯕꯗꯤ ꯍꯥꯎꯁꯅ ꯂꯧꯕ ꯋꯥꯔꯦꯞꯁꯤꯡ ꯑꯗꯨ ꯃꯄꯨꯡ ꯐꯥꯕ ꯋꯥꯔꯦꯞꯅꯤ ꯍꯥꯏꯅ ꯂꯧꯕ ꯌꯥꯔꯣꯏ꯫ ꯀꯨꯀꯤ MLA 10ꯅ ꯃꯅꯤꯄꯨꯔ ꯊꯨꯒꯥꯏꯅꯕ ꯃꯃꯥꯡ ꯆꯍꯤꯒꯤ ꯃꯦ 3ꯗꯒꯤ ꯂꯥꯟꯗꯥꯔꯛꯈꯤꯕ ꯏꯃꯤꯒ꯭ꯔꯦꯟ, ꯃꯥꯏꯒ꯭ꯔꯦꯟ, ꯆꯤꯟ ꯀꯨꯀꯤ ꯅꯥꯔꯀꯣ ꯇꯦꯔꯣꯔꯤꯁꯁꯤꯡꯗ ꯁꯧꯒꯠꯂꯦ ꯍꯥꯏꯕꯒꯤ ꯆꯦꯔꯣꯜ ꯊꯥꯗꯣꯔꯛꯈꯤꯕ ꯑꯃꯗꯤ ꯃꯈꯣꯏꯅ ꯃꯁꯥꯒꯤ ꯁ꯭ꯇꯦꯠꯁꯤꯡ ꯊꯥꯗꯣꯛꯇꯨꯅ ꯌꯨꯝꯊꯪꯅꯕ ꯁ꯭ꯇꯦꯠꯁꯤꯡꯒꯤ ꯂꯩꯉꯥꯛꯇ ꯅꯠꯇꯅ ꯁꯦꯟꯇ꯭ꯔꯦꯜ ꯒꯣꯚꯔꯟꯃꯦꯟꯠꯀꯤ ꯂꯨꯆꯤꯡꯕꯁꯤꯡꯅ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯒꯤ ꯈꯣꯡꯖꯪꯗ ꯁꯧꯒꯠꯄꯤꯗꯨꯅ ꯄꯣꯂꯤꯇꯤꯀꯦꯜ ꯂꯣꯕꯤ ꯆꯠꯊꯗꯨꯅ ꯂꯩꯔꯛꯈꯤꯕꯅꯤ꯫ ꯃꯁꯤꯅ ꯃꯔꯝ ꯑꯣꯏꯔꯒ ꯃꯃꯥꯡꯗ ꯄꯥꯡꯊꯣꯛꯈꯤꯕ ꯑꯦꯁꯦꯝꯕ꯭ꯂꯤ ꯁꯦꯁꯟꯗ ꯁꯔꯨꯛ ꯌꯥꯈꯤꯗꯕꯒꯤ ꯋꯥꯊꯣꯛ ꯂꯩꯔꯤ꯫ ꯑꯃꯔꯣꯝꯗ ꯃꯤꯌꯥꯝꯅ ꯃꯅꯤꯄꯨꯔ ꯊꯨꯒꯥꯏꯅꯕ ꯍꯣꯠꯅꯔꯤꯕ ꯀꯨꯀꯤ MLA 10ꯒꯤ ꯃꯊꯛꯇ ꯂꯣꯒꯤ ꯑꯣꯏꯕ ꯑꯦꯛꯁꯟ ꯂꯧꯈꯠꯂꯨ ꯍꯥꯏꯅ ꯂꯩꯉꯥꯛ ꯑꯃꯗꯤ ꯁ꯭ꯄꯤꯀꯔꯗ ꯑꯏꯕ ꯆꯦꯔꯣꯜ ꯐꯥꯎꯕ ꯄꯤꯁꯤꯟꯗꯨꯅ ꯇꯛꯁꯤꯟꯕꯗꯒꯤ ꯑꯦꯁꯦꯝꯕ꯭ꯂꯤꯒꯤ ꯏꯊꯤꯛꯁ ꯀꯃꯤꯇꯤꯒꯤ ꯃꯤꯐꯝ ꯄꯥꯡꯊꯣꯛꯇꯨꯅ ꯁꯦꯟꯇ꯭ꯔꯦꯜ ꯒꯣꯚꯔꯟꯃꯦꯟꯠꯗ ꯑꯦꯛꯁꯟ ꯂꯧꯈꯠꯄꯤꯅꯕ ꯈꯪꯍꯟꯕ ꯂꯩꯈ꯭ꯔꯦ꯫ ꯑꯗꯨꯕꯨ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯉꯁꯤ ꯐꯥꯎꯕ ꯄꯥꯎꯈꯨꯝ ꯄꯤꯔꯛꯄ ꯂꯩꯇ꯭ꯔꯤ꯫ ꯆꯩꯔꯛ ꯑꯁꯤꯗ ꯂꯥꯛꯂꯤꯕ ꯖꯨꯂꯥꯏ 31ꯗꯒꯤ ꯑꯣꯒꯁ 12 ꯐꯥꯎꯕ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯀꯨꯀꯤ MLA 10ꯕꯨ ꯁꯔꯨꯛ ꯌꯥꯕꯤꯅꯕ ꯆꯤꯐ ꯃꯤꯅꯤꯁꯇꯔꯒꯤ ꯃꯥꯏꯀꯩꯗꯒꯤ ꯈꯪꯍꯟꯈꯤꯕ ꯑꯗꯨ ꯑꯄꯨꯟꯕꯒꯤ ꯁꯛꯇꯝ ꯀꯥꯏꯍꯟꯕ ꯌꯥꯔꯣꯏ꯫ ꯅꯈꯣꯏꯒꯤ ꯑꯅꯤꯡꯕ ꯑꯃꯁꯨꯡ ꯑꯄꯥꯝꯕꯁꯤꯡ ꯑꯗꯨ ꯍꯥꯎꯁꯀꯤ ꯇꯦꯕꯜꯗ ꯄꯨꯊꯣꯛꯇꯨꯅ ꯃꯔꯝ ꯆꯥꯕ꯭ꯔꯥ ꯅꯠꯇ꯭ꯔꯒꯅ ꯆꯥꯗꯕ꯭ꯔꯥ ꯍꯥꯏꯕꯗꯨ ꯄꯨꯟꯅ ꯈꯟꯃꯤꯟꯅꯁꯤ ꯍꯥꯏꯕꯒꯤ ꯑꯄꯥꯝꯕ ꯂꯩꯕꯗꯒꯤꯅꯤ ꯂꯧꯏ꯫ ꯃꯁꯤ ꯗꯦꯃꯣꯀ꯭ꯔꯦꯇꯤꯛ ꯑꯣꯏꯕ ꯈꯣꯡꯊꯥꯡꯅꯤ꯫ ꯂꯩꯉꯥꯛꯂꯣꯟ ꯄꯥꯏꯕꯗ ꯌꯥꯎꯕ ꯂꯦꯖꯤꯁꯂꯦꯆꯔ 10ꯅ ꯑꯄꯨꯟꯕꯒꯤ ꯁꯛꯇꯝ ꯊꯨꯒꯥꯏꯅꯕ ꯍꯣꯠꯅꯕ ꯇꯦꯔꯣꯔꯤꯁꯁꯤꯡꯗ ꯐꯣꯡꯅ ꯁꯧꯒꯠꯄ ꯍꯥꯏꯕꯁꯤ ꯉꯥꯛꯄꯤꯐꯝ ꯊꯣꯛꯇꯕ ꯃꯔꯥꯜ ꯂꯩꯔꯕꯅꯤ꯫ ꯑꯗꯨꯕꯨ ꯂꯩꯉꯥꯛ ꯂꯩꯉꯥꯛꯁꯤꯒꯤ ꯃꯐꯝꯗ ꯉꯥꯛꯄꯤꯕ ꯑꯃꯁꯨꯡ ꯃꯤꯅꯨꯡꯁꯤ ꯍꯥꯏꯕꯁꯤꯗ ꯃꯔꯨꯞ ꯃꯄꯥꯡ, ꯃꯆꯤꯟ ꯃꯅꯥꯎ ꯑꯣꯏꯕꯒꯤ ꯋꯥꯈꯜꯂꯣꯟꯅ ꯃꯥꯡ ꯊꯥꯔꯒ ꯉꯁꯤ ꯐꯥꯎꯕ ꯃꯔꯥꯜ ꯂꯩꯔꯕ MLA 10ꯒꯤ ꯃꯊꯛꯇ ꯂꯣꯒꯤ ꯑꯣꯏꯕ ꯊꯕꯛ ꯂꯧꯈꯠꯇꯅ ꯂꯩꯔꯛꯈꯤꯕꯅꯤ꯫ ꯂꯣꯏꯅꯅ ꯍꯟꯗꯛ ꯄꯥꯡꯊꯣꯛꯀꯗꯧꯔꯤꯕ ꯁꯦꯁꯟ ꯑꯁꯤꯗ ꯁꯔꯨꯛ ꯌꯥꯅꯕ ꯈꯪꯍꯟꯈ꯭ꯔꯦ ꯍꯥꯏꯔꯤꯕꯁꯤꯒꯤ ꯑꯣꯟꯅ ꯇꯩꯅꯕꯗ ꯁꯔꯨꯛ ꯌꯥꯗꯕꯒꯤ ꯐꯤꯔꯦꯞ ꯂꯧꯔꯛꯄ ꯊꯣꯛꯂꯕꯗꯤ ꯃꯈꯣꯏ 10ꯕꯨ ꯂꯩꯉꯥꯛ ꯑꯃꯗꯤ ꯃꯤꯌꯥꯝꯒꯤ ꯃꯥꯏꯀꯩꯗꯒꯤ ꯂꯩꯕꯥꯛ ꯑꯃꯗꯤ ꯃꯤꯌꯥꯝꯒꯤ ꯃꯐꯝꯗ ꯆꯥꯎꯅ ꯁꯤꯡꯅꯕꯒꯤꯗꯃꯛ ꯉꯥꯛꯄꯤꯕ ꯉꯝꯗꯕꯒꯤ ꯐꯤꯔꯦꯞ ꯂꯧꯔꯛꯂꯣꯏ ꯍꯥꯏꯅꯤꯡꯉꯥꯏ ꯂꯩꯇꯦ꯫ ꯉꯥꯛꯄꯤꯕ ꯍꯥꯏꯕꯁꯤꯗꯒꯤ ꯍꯦꯟꯅ ꯆꯥꯎꯕ ꯑꯃ ꯂꯩꯇꯦ꯫ ꯑꯗꯨꯕꯨ ꯈꯝ ꯊꯦꯡꯅ ꯁꯤꯡꯅꯕꯒꯤ ꯃꯑꯣꯡ ꯆꯠꯊꯔꯛꯂꯕꯗꯤ ꯉꯥꯛꯄꯤꯐꯝ ꯊꯣꯛꯇꯕ ꯃꯔꯥꯜꯒꯤ ꯃꯇꯨꯡ ꯏꯟꯅ ꯆꯩꯔꯥꯛ ꯄꯤꯕ ꯅꯠꯇꯅ ꯑꯇꯣꯞꯄ ꯄꯥꯝꯕꯩ ꯂꯩꯔꯣꯏ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯗ ꯃꯈꯥ ꯇꯥꯅ ꯊꯝꯖꯔꯤ꯫ ꯑꯇꯣꯞꯄ ꯄꯥꯎ ꯑꯃꯅ, ꯈꯨꯜ ꯉꯥꯛꯄ ꯖꯦꯝꯁꯀꯤ ꯂꯥꯌꯦꯡꯕꯗ ꯃꯇꯦꯡ ꯑꯣꯏꯅꯕ ꯎꯅꯥꯜ ꯑꯃꯗꯤ UALꯅ ꯁꯦꯜꯒꯤ ꯃꯇꯦꯡ ꯄꯥꯡꯈ꯭ꯔꯦ꯫ ꯍꯧꯈꯤꯕ ꯑꯦꯄ꯭ꯔꯤꯜꯒꯤ ꯆꯩꯆꯠ 12ꯒꯤ ꯑꯌꯨꯛꯇ ꯇꯦꯡꯅꯧꯄꯜꯒꯤ ꯃꯆꯤ ꯄꯨꯂꯤꯁ ꯁ꯭ꯇꯦꯁꯟꯒꯤ ꯃꯅꯨꯡ ꯆꯟꯕ ꯄꯟꯖꯦꯡ ꯃꯅꯥꯛꯀꯤ ꯒꯦꯜꯖꯪ ꯀꯨꯀꯤ ꯈꯨꯜꯗ ꯀꯨꯀꯤ ꯃꯤꯂꯤꯇꯦꯟꯠꯁꯤꯡꯅ ꯃꯤꯇꯩ ꯈꯨꯜ ꯉꯥꯛꯄꯁꯤꯡꯗ ꯅꯣꯡꯃꯩ ꯀꯥꯞꯁꯤꯟꯗꯨꯅ ꯂꯥꯟꯗꯥꯔꯛꯄꯗꯒꯤ ꯑꯗꯨꯕꯨ ꯉꯥꯛꯊꯣꯛꯅꯕ ꯍꯣꯠꯅꯕꯗ ꯀꯨꯀꯤ ꯃꯤꯂꯤꯇꯦꯟꯠꯁꯤꯡꯒꯤ ꯅꯣꯡꯃꯩ ꯃꯔꯨꯅ ꯄꯥꯟꯕꯗꯒꯤ ꯑꯋꯥꯕ ꯇꯥꯔꯤꯕ ꯍꯩꯔꯣꯛꯇꯒꯤ ꯈꯨꯜ ꯉꯥꯛꯄ ꯅꯤꯡꯊꯧꯖꯝ ꯖꯦꯝꯁ, ꯆꯍꯤ 21, ꯑꯄꯣꯛꯄ ꯔꯥꯖꯤꯕꯀꯤ ꯃꯈꯥ ꯇꯥꯅ ꯂꯥꯌꯦꯡꯕꯗ ꯈꯔꯗꯪ ꯑꯣꯏꯔꯕꯁꯨ ꯃꯇꯦꯡ ꯑꯣꯏꯅꯕ ꯎꯔꯤꯄꯣꯛ ꯑꯄꯨꯟꯕ ꯂꯨꯞ, ULA, ꯑꯃꯗꯤ ꯎꯔꯤꯄꯣꯛ ꯅꯨꯄꯤ ꯑꯄꯨꯟꯕ ꯂꯨꯞ, ꯎꯅꯥꯜꯅ ꯉꯁꯤ ꯁꯦꯜ ꯑꯃꯁꯨꯡ ꯆꯥꯅ ꯊꯛꯅꯕ ꯄꯣꯠꯂꯝꯁꯤꯡ ꯑꯉꯝꯕ ꯃꯇꯦꯡ ꯄꯥꯡꯈ꯭ꯔꯦ꯫ ꯖꯦꯝꯁ ꯍꯧꯖꯤꯛ ꯐꯥꯎꯕꯗ ꯔꯥꯖ ꯃꯦꯗꯤꯁꯤꯇꯤꯗ ꯇꯥꯡꯀꯛ ꯑꯅꯤꯔꯛ ꯊꯣꯛꯅ ꯑꯣꯄꯔꯦꯁꯟ ꯇꯧꯈ꯭ꯔꯦ꯫ ꯃꯇꯦꯡ ꯑꯗꯨ ꯉꯁꯤ ꯎꯅꯥꯜ ꯑꯃꯗꯤ UAL ꯑꯅꯤꯒꯤ ꯊꯧꯃꯤꯁꯤꯡꯅ ꯍꯩꯔꯣꯛ ꯄꯥꯔꯠ 2 ꯃꯅꯤꯡ ꯂꯩꯀꯥꯏꯗ ꯂꯩꯕ ꯈꯨꯜ ꯉꯥꯛꯄ ꯖꯦꯝꯁꯀꯤ ꯌꯨꯝꯗ ꯍꯛꯊꯦꯡꯅꯅ ꯆꯠꯂꯒ ꯃꯁꯥꯗ ꯈꯨꯠꯁꯤꯟꯅꯈꯤꯕꯅꯤ꯫ ꯉꯁꯤꯒꯤ UAL ꯑꯃꯗꯤ ꯎꯅꯥꯜꯒꯤ ꯇꯦꯡꯕꯥꯡ ꯑꯗꯨꯒ ꯃꯔꯤ ꯂꯩꯅꯅ ꯎꯅꯥꯜꯒꯤ ꯁꯦꯀ꯭ꯔꯦꯇꯔꯤ ꯆꯣꯡꯊꯥꯝ ꯑꯣꯡꯕꯤ ꯏꯕꯣꯇꯣꯝꯕꯤꯅ ꯍꯥꯏꯈꯤꯕꯗ, ꯃꯃꯥꯡ ꯆꯍꯤꯒꯤ ꯃꯦ 3ꯗꯒꯤ ꯇꯪꯗꯨ ꯂꯩꯇꯥꯗ꯭ꯔꯕ ꯏꯔꯝꯗꯝ ꯃꯅꯤꯄꯨꯔꯗ ꯖꯦꯝꯁꯒꯨꯝꯕ ꯃꯊꯧꯅꯥ ꯂꯩꯕ ꯈꯨꯜ ꯉꯥꯛꯄ ꯑꯃꯗ ꯃꯇꯦꯡ ꯄꯥꯡꯕꯁꯤ ꯊꯃꯣꯏꯗ ꯅꯨꯡꯉꯥꯏꯕ ꯐꯥꯎꯏ꯫ ꯖꯦꯝꯁꯀꯨꯝꯕ ꯈꯨꯜ ꯉꯥꯛꯄ ꯀꯌꯥ ꯑꯃ ꯉꯁꯤ ꯁꯣꯛꯇꯨꯅ ꯑꯋꯥꯕ ꯇꯥꯗꯨꯅ ꯂꯩꯔꯤ꯫ ꯂꯣꯏꯅꯅ ꯂꯩꯕꯥꯛꯀꯤꯗꯃꯛ ꯊꯋꯥꯏ ꯀꯠꯊꯣꯛꯈꯤꯕ ꯑꯊꯧꯕ ꯀꯌꯥ ꯑꯩꯈꯣꯏꯅ ꯃꯇꯝ ꯈꯨꯗꯤꯡꯃꯛꯇ ꯅꯤꯡꯁꯤꯡꯕꯤꯕ ꯑꯃꯗꯤ ꯃꯈꯣꯏꯒꯤ ꯏꯃꯨꯡ ꯃꯅꯨꯡꯒ ꯄꯨꯛꯃꯦꯟ ꯄꯥꯎꯃꯤꯟꯅꯗꯨꯅ ꯏꯃꯨꯡ ꯃꯅꯨꯡꯒꯤ ꯑꯋꯥꯕꯗ ꯉꯥꯏꯍꯥꯛꯇꯪ ꯑꯣꯏꯔꯕꯁꯨ ꯁꯔꯨꯛ ꯌꯥꯃꯤꯟꯅꯁꯤ꯫ ꯇꯉꯥꯏ ꯐꯗꯕ ꯋꯥꯐꯝꯁꯨ ꯃꯍꯥꯛꯅ ꯊꯝꯈꯤ꯫ ꯉꯁꯤꯒꯤ ꯇꯦꯡꯕꯥꯡ ꯑꯗꯨꯗ ꯁꯦꯜ ꯑꯣꯏꯅ ꯂꯨꯄꯥ 5000, ꯆꯦꯡ ꯍꯋꯥꯏ ꯀꯥꯡꯇꯛ ꯑꯃꯗꯤ ꯕꯦꯀꯦꯠꯅꯆꯤꯡꯕꯁꯤꯡ ꯄꯟꯕ ꯌꯥꯕꯗꯤ ꯉꯁꯤꯒꯤ ꯇꯦꯡꯕꯥꯡ ꯈꯣꯡꯆꯠ ꯑꯗꯨꯗ ꯎꯅꯥꯜꯒꯤ ꯄ꯭ꯔꯁꯤꯗꯦꯟꯠ ꯄꯣꯠꯁꯪꯕꯝ ꯖꯥꯏꯁ꯭ꯔꯤ ꯑꯃꯗꯤ ꯑꯇꯩ ꯊꯧꯃꯤ ꯀꯌꯥꯁꯨ ꯁꯔꯨꯛ ꯌꯥꯈꯤ꯫ ꯄꯥꯎꯁꯤ ꯂꯣꯏꯁꯤꯜꯂꯛꯄ ꯑꯣꯏꯅ ꯄꯥꯎꯅꯤꯡꯈꯣꯜ ꯄꯥꯎꯆꯦꯒꯤ ꯏꯗꯤꯇꯣꯔꯤꯌꯦꯜꯗꯒꯤ ꯃꯌꯥꯝꯅ ꯇꯦꯟꯇꯛꯅ ꯊꯝꯖꯒꯦ꯫ ꯃꯅꯤꯄꯨꯔꯗ ꯗꯤꯄ꯭ꯂꯣꯏ ꯇꯧꯔꯤꯕ ꯑꯁꯥꯝ ꯔꯥꯏꯐꯜꯁꯇ ꯄꯦꯟꯅꯔꯛꯇꯕ꯫ ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯊꯣꯛꯂꯛꯂꯤꯕ ꯀꯨꯀꯤ ꯅꯥꯔꯀꯣ ꯇꯦꯔꯣꯔꯤꯁꯠꯅ ꯆꯠꯊꯔꯛꯂꯤꯕ ꯂꯥꯟ ꯑꯁꯤ ꯐꯅ ꯀꯨꯏꯔꯦ꯫ ꯂꯥꯟꯁꯤ ꯆꯍꯤ 1ꯒ ꯊꯥ 2 ꯍꯦꯜꯂꯛꯂꯕ ꯐꯥꯎꯕ ꯂꯣꯏꯁꯤꯟꯕꯒꯤ ꯃꯃꯤ ꯑꯃꯠꯇ ꯇꯥꯕ ꯎꯗ꯭ꯔꯤ꯫ ꯊꯣꯛꯂꯤꯕ ꯂꯥꯟꯁꯤꯗ ꯀꯨꯀꯤ ꯅꯥꯔꯀꯣ ꯇꯦꯔꯣꯔꯤꯁꯠꯁꯤꯡꯅ ꯄꯥꯏꯔꯤꯕ ꯅꯣꯡꯃꯩ ꯑꯃꯗꯤ ꯕꯣꯝ ꯋꯥꯠꯄ ꯀꯧꯕ ꯂꯩꯇꯦ꯫ ꯃꯈꯣꯏꯅ ꯄꯥꯏꯔꯤꯕ ꯈꯨꯠꯁꯨ ꯈꯨꯠꯂꯥꯏꯁꯤꯡ ꯑꯁꯤꯒꯤ ꯃꯔꯨ ꯑꯃꯗꯤ ꯕꯣꯝ ꯀꯅꯥꯅ ꯁꯄ꯭ꯂꯥꯏ ꯇꯧꯏ ꯍꯥꯏꯕꯁꯤ ꯅꯩꯅꯔꯛꯄꯗ ꯑꯁꯥꯝ ꯔꯥꯏꯐꯜꯁꯅ ꯐꯩꯒꯥꯛ ꯐꯩꯅ ꯂꯦꯞꯇꯨꯅ ꯀꯨꯀꯤ ꯅꯥꯔꯀꯣ ꯇꯦꯔꯣꯔꯤꯁꯁꯤꯡ ꯑꯁꯤꯒꯤꯗꯃꯛ ꯂꯩ ꯍꯥꯏꯕꯁꯤ ꯈꯪꯅꯔꯛꯂꯤ꯫ ꯃꯁꯤꯅ ꯃꯔꯝ ꯑꯣꯏꯗꯨꯅ ꯃꯅꯤꯄꯨꯔꯗ ꯂꯥꯟꯁꯤꯒꯤꯗꯃꯛ ꯗꯤꯄ꯭ꯂꯣꯏ ꯇꯧꯔꯤꯕ ꯑꯁꯥꯝ ꯔꯥꯏꯐꯜ ꯂꯧꯊꯣꯛꯎ ꯍꯥꯏꯕꯒꯤ ꯈꯣꯜꯂꯥꯎ ꯂꯥꯛꯂꯤ꯫ ꯑꯁꯥꯝ ꯔꯥꯏꯐꯜꯁꯅ ꯅꯥꯀꯟ ꯑꯃꯗ ꯇꯣꯡꯁꯤꯟꯗꯨꯅ ꯂꯩꯕꯁꯤꯅ ꯃꯅꯤꯄꯨꯔꯒꯤ ꯄ꯭ꯔꯖꯥ ꯑꯃꯠꯇꯗ ꯃꯈꯣꯏꯕꯨ ꯄꯦꯟꯅꯗ꯭ꯔꯤ꯫ ꯑꯁꯥꯝ ꯔꯥꯏꯐꯜꯁ ꯑꯁꯤꯅ ꯑꯁꯨꯝ ꯑꯁꯨꯝ ꯂꯩꯕ ꯇꯥꯔꯕꯗꯤ ꯃꯅꯤꯄꯨꯔꯗꯒꯤ ꯃꯤꯇꯩ ꯐꯨꯔꯨꯞ ꯑꯁꯤ ꯃꯨꯠꯈꯤꯒꯗ꯭ꯔꯥ ꯍꯥꯏꯕꯒꯤ ꯃꯅꯤꯄꯨꯔꯒꯤ ꯏꯃꯥꯁꯤꯡꯒꯤ ꯊꯃꯣꯏꯗ ꯆꯤꯡꯅꯕ ꯂꯩꯔꯦ ꯍꯥꯏꯅꯁꯨ ꯐꯣꯡꯗꯣꯛꯅꯔꯛꯂꯤ꯫ ꯊꯣꯛꯂꯤꯕ ꯂꯥꯟ ꯑꯁꯤ ꯀꯅꯥꯅ ꯍꯧꯕꯅꯣ ꯍꯥꯏꯕꯁꯤ ꯁꯦꯟꯇꯔꯗ ꯂꯩꯉꯥꯛ ꯄꯥꯏꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍꯅ ꯈꯪꯅ ꯈꯪꯅ ꯃꯤꯆꯝ ꯃꯤꯌꯥꯝꯗ ꯑꯣꯟꯁꯤꯟꯗꯨꯅ ꯇꯦꯔꯣꯔꯤꯁꯀꯤ ꯊꯕꯛ ꯆꯠꯊꯕ ꯑꯁꯤꯗ ꯍꯧꯖꯤꯛ ꯐꯥꯎꯕ ꯇꯨꯃꯤꯟꯅ ꯂꯩꯁꯤꯜꯂꯤ ꯍꯥꯏꯕꯁꯤ ꯑꯣꯏꯔꯤꯕ ꯐꯤꯕꯝꯁꯤꯅ ꯇꯥꯛꯂꯕꯅꯤ꯫ ꯍꯧꯖꯤꯛꯁꯨ ꯀꯨꯀꯤ ꯅꯥꯔꯀꯣ ꯇꯦꯔꯣꯔꯤꯁꯁꯤꯡꯅ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯄꯒꯤ ꯊꯕꯛ ꯂꯦꯞꯇꯅ ꯆꯠꯊꯔꯤ꯫ ꯃꯁꯤꯗ ꯃꯅꯤꯄꯨꯔꯒꯤ ꯄ꯭ꯔꯖꯥꯁꯤꯡꯕꯨ ꯉꯥꯛꯄꯤ ꯁꯦꯟꯕꯤꯅꯕ ꯁꯦꯟꯇꯔ ꯂꯩꯉꯥꯛꯇꯒꯤ ꯊꯥꯔꯛꯂꯤꯕ ꯑꯁꯥꯝꯅ ꯃꯤꯠꯃꯥꯡꯗ ꯊꯣꯛꯂꯕꯁꯨ ꯌꯦꯡꯗꯨꯅ ꯂꯩ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯃꯔꯝꯁꯤꯅ ꯃꯅꯤꯄꯨꯔ ꯂꯩꯉꯥꯛ ꯑꯃꯗꯤ ꯁꯦꯟꯇꯔ ꯂꯩꯉꯥꯛ ꯑꯁꯤꯅ ꯀꯨꯞꯅ ꯈꯟꯅ ꯅꯩꯅꯔꯒ ꯃꯅꯤꯄꯨꯔꯒꯤ ꯂꯩꯃꯥꯏꯗꯒꯤ ꯑꯁꯥꯝ ꯔꯥꯏꯐꯜꯁ ꯑꯁꯤ ꯂꯧꯊꯣꯛꯄꯅ ꯆꯨꯝꯒꯅꯤ꯫ ꯆꯠꯊꯔꯛꯂꯤꯕ ꯂꯥꯟ ꯑꯁꯤꯗ ꯑꯁꯥꯝ ꯔꯥꯏꯐꯜꯁꯅ ꯅꯥꯀꯟ ꯑꯃꯗ ꯇꯣꯡꯁꯤꯟꯗꯨꯅ ꯃꯤꯇꯩꯁꯤꯡꯗ ꯌꯦꯡꯂꯤꯕ ꯃꯤꯠꯌꯦꯡ ꯄꯨꯝꯅꯃꯛ ꯈꯪꯏ꯫ ꯃꯅꯤꯄꯨꯔꯗ ꯇꯪꯗꯨ ꯂꯩꯇꯥꯕ ꯂꯝꯗꯝ ꯑꯃ ꯄꯨꯔꯛꯅꯕ ꯍꯣꯠꯅꯕꯗ ꯑꯁꯥꯝ ꯔꯥꯏꯐꯜꯁꯄꯨ ꯂꯧꯊꯣꯛꯂꯒ ꯑꯇꯣꯞꯄ ꯁꯦꯟꯇ꯭ꯔꯦꯜ ꯐꯣꯔꯁ ꯑꯃꯅ ꯃꯍꯨꯠ ꯁꯤꯟꯅꯅꯕ ꯊꯧꯔꯥꯡ ꯄꯥꯏꯈꯠꯄꯒ ꯂꯣꯏꯅꯅ ꯃꯤꯌꯥꯝꯒꯤ ꯄꯨꯟꯁꯤꯗ ꯏꯄꯥꯏ ꯊꯋꯥꯏꯔꯤꯕ ꯑꯁꯤ ꯃꯍꯧꯁꯥꯒꯤ ꯅꯣꯔꯃꯦꯜ ꯂꯥꯏꯐꯇ ꯂꯩꯍꯟꯅꯅꯕ ꯍꯣꯠꯅꯁꯤ ꯍꯥꯏꯕ ꯄꯥꯎꯅꯤꯡꯈꯣꯜ ꯄꯥꯎꯆꯦꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯃꯌꯥꯝꯅ ꯃꯈꯥ ꯇꯥꯅ ꯊꯝꯖꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯁ꯭ꯋꯥꯏ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫